MLA ꯕꯨꯡꯖꯥꯒꯤꯟ ꯕꯜꯇꯦ ꯂꯩꯈꯤꯗꯕ ꯏꯀꯥꯏ ꯈꯨꯝꯅꯕ ꯎꯠꯄ ꯑꯣꯏꯅ ꯄꯨꯡ 24 ꯇꯣꯇꯦꯜ ꯁꯠꯗꯥꯎꯟ ꯂꯥꯎꯊꯣꯛꯈꯤꯕꯗꯨ ꯆꯨꯔꯆꯥꯟꯄꯨꯔꯗ ꯍꯧꯈ꯭ꯔꯦ ꯍꯥꯏꯔꯤ꯫ ꯑꯁꯨꯝꯅꯁꯨ ꯔꯤꯄꯣꯔꯠ ꯇꯧꯅꯔꯤ, ꯁꯤꯅꯥꯏ ꯀꯩꯊꯦꯜ ꯈꯨꯜꯒꯤ ꯈꯨꯟꯖꯥ ꯑꯃ ꯀꯨꯀꯤ ꯈꯨꯠꯂꯥꯏ ꯄꯥꯏꯕꯁꯤꯡꯅ ꯐꯥꯔꯨꯔꯤ꯫ ꯎꯈ꯭ꯔꯨꯜ ꯗꯤꯁꯇ꯭ꯔꯤꯛꯀꯤ ꯁꯤꯅꯥ ꯀꯩꯊꯦꯜ ꯈꯨꯜꯒꯤ ꯈꯨꯟꯖꯥ ꯑꯃ ꯀꯨꯀꯤ ꯈꯨꯠꯂꯥꯏ ꯄꯥꯏꯕꯁꯤꯡꯅ ꯐꯥꯗꯨꯅ ꯄꯨꯔꯕ ꯃꯇꯨꯡ, ꯁꯤꯅꯥ ꯀꯩꯊꯦꯜ ꯈꯨꯜꯗ ꯂꯩꯔꯤꯕ ꯄꯨꯂꯤꯁ ꯑꯃꯗꯤ ꯁꯦꯀ꯭ꯌꯨꯔꯤꯇꯤ ꯐꯣꯔꯁꯀꯤ ꯃꯔꯝꯗ ꯋꯥꯍꯪ ꯀꯌꯥ ꯍꯪꯂꯗꯨꯅ ꯆꯠꯊꯣꯛ ꯆꯠꯁꯤꯟ ꯇꯧꯕꯗ ꯆꯦꯛꯁꯤꯟꯅꯅꯕ ꯑꯀꯟꯕ ꯋꯥꯐꯝꯁꯤꯡ ꯊꯝꯂꯗꯨꯅ ꯊꯥꯗꯣꯔꯛꯂꯦ ꯍꯥꯏꯔꯤ꯫ ꯍꯤꯔꯝ ꯑꯁꯤꯒ ꯃꯔꯤ ꯂꯩꯅꯅ ꯁꯤꯅꯥ ꯀꯩꯊꯦꯜ ꯚꯤꯂꯦꯖ ꯑꯣꯊꯣꯔꯤꯇꯤꯅ ꯊꯥꯗꯣꯔꯛꯄ ꯆꯦꯔꯣꯜ ꯑꯃꯗ, ꯉꯔꯥꯡ ꯐꯦꯕ꯭ꯔꯨꯋꯥꯔꯤ 23ꯒꯤ ꯅꯨꯃꯤꯠ ꯌꯨꯡꯕ ꯃꯇꯨꯡ ꯄꯨꯡ ꯇꯔꯥꯒ ꯅꯤꯊꯣꯏ ꯃꯈꯥꯏ ꯇꯥꯔꯛꯄ ꯑꯗꯨꯋꯥꯏꯗ ꯃꯁꯛ ꯈꯪꯗꯕ ꯑꯉꯧꯕ ꯃꯆꯨꯒꯤ ꯕꯣꯂꯦꯔꯣꯗ ꯂꯦꯞꯂꯦꯟ ꯔꯣꯝꯗꯒꯤ ꯀꯨꯀꯤ ꯈꯨꯜ ꯂꯕ꯭ꯔꯛ ꯇꯝꯅ ꯂꯥꯛꯇꯨꯅ ꯁꯤꯅꯥ ꯀꯩꯊꯦꯜ ꯈꯨꯜꯒꯤ ꯃꯅꯨꯡ ꯆꯟꯅ ꯂꯩꯕ ꯂꯨꯡꯇꯔ ꯍꯤꯜ ꯔꯦꯟꯖꯇ ꯃꯩ ꯊꯥꯔꯝꯂꯤ꯫ ꯊꯧꯗꯣꯛ ꯑꯗꯨ ꯇꯔꯥꯏꯅ ꯂꯧꯕ ꯌꯥꯔꯣꯏ꯫ ꯆꯦꯛꯁꯤꯟꯅ ꯈꯨꯖꯤꯜ ꯊꯧꯔꯥꯡ ꯇꯧꯗꯨꯅ ꯃꯤꯌꯥꯝꯒꯤ ꯃꯔꯛꯇ ꯆꯃꯝꯅꯕ ꯄꯣꯛꯍꯟꯅꯅꯕ ꯑꯃꯗꯤ ꯁꯤꯅꯥ ꯀꯩꯊꯦꯜ ꯈꯨꯜꯒꯤ ꯈꯨꯟꯖꯥꯁꯤꯡꯅ ꯆꯠꯊꯣꯛ ꯆꯠꯁꯤꯟ ꯇꯧꯕꯗ ꯑꯀꯤ ꯑꯈꯪ ꯄꯤꯅꯕ ꯑꯇꯝꯅꯅ ꯆꯠꯊꯔꯛꯈꯤꯕ ꯊꯧꯑꯣꯡꯅꯤ꯫ ꯅꯨꯃꯤꯠ ꯑꯗꯨꯃꯛꯇꯗ ꯁꯤꯅꯥ ꯀꯩꯊꯦꯜ ꯈꯨꯜꯗꯒꯤ ꯑꯁꯤꯡ ꯑꯋꯨꯡꯁꯤ ꯀꯧꯕ ꯈꯨꯟꯖꯥ ꯑꯃꯁꯨꯡ ꯀꯨꯀꯤ ꯈꯨꯠꯂꯥꯏ ꯄꯥꯏꯕꯁꯤꯡꯅ ꯂꯨꯡꯇꯔ ꯆꯤꯡꯈꯣꯡꯗꯒꯤ ꯐꯥꯗꯨꯅ ꯆꯤꯡꯊꯛꯇ ꯅꯝꯐꯨꯗ ꯄꯨꯈꯠꯈꯤ꯫ ꯑꯁꯤꯡ ꯑꯋꯨꯡꯁꯤ ꯁꯤꯅꯥ ꯀꯩꯊꯦꯜ ꯈꯨꯜꯒꯤ ꯃꯅꯨꯡꯗ ꯂꯩꯕ ꯃꯍꯥꯛꯀꯤ ꯂꯧꯐꯝꯗ ꯊꯕꯛ ꯁꯨꯕ ꯆꯠꯂꯤꯉꯩꯗ ꯀꯔꯤꯒꯤꯗꯃꯛ ꯂꯧꯐꯝꯗ ꯂꯥꯛꯂꯤꯕꯅꯣ ꯍꯥꯏꯗꯨꯅ ꯐꯥꯈꯤꯕꯅꯤ꯫ ꯃꯍꯥꯛꯀꯤ ꯃꯊꯛꯇ ꯁꯤꯅꯥ ꯀꯩꯊꯦꯜꯗ ꯂꯩꯔꯤꯕ ꯄꯨꯂꯤꯁ ꯑꯃꯗꯤ ꯁꯦꯀ꯭ꯌꯨꯔꯤꯇꯤ ꯐꯣꯔꯁꯀꯤ ꯃꯔꯝꯗ ꯑꯀꯟꯕ ꯋꯥꯍꯪ ꯀꯌꯥ ꯍꯪꯂꯗꯨꯅ ꯃꯈꯥ ꯇꯥꯅ ꯃꯐꯝ ꯑꯗꯨꯗ ꯂꯥꯛꯇꯅꯕ ꯆꯦꯛꯁꯤꯟ ꯋꯥ ꯊꯝꯂꯒ ꯊꯥꯗꯣꯔꯛꯈꯤ꯫ ꯑꯇꯣꯞꯄ ꯊꯧꯗꯣꯛ ꯑꯃꯗꯅ ꯅꯨꯃꯤꯠ ꯑꯗꯨꯃꯛꯇꯗ ꯀꯨꯀꯤ ꯈꯨꯠꯂꯥꯏ ꯄꯥꯏꯕꯁꯤꯡꯅ ꯀꯤꯡꯁꯟ ꯃꯨꯏꯕꯥ ꯀꯧꯕ ꯃꯤꯑꯣꯏ ꯑꯃꯗ ꯅꯣꯡꯃꯩ ꯀꯥꯞꯁꯤꯜꯂꯛꯄꯒꯤ ꯊꯧꯗꯣꯛ ꯊꯣꯛꯈꯤ꯫ ꯀꯨꯀꯤ ꯈꯨꯠꯂꯥꯏ ꯄꯥꯏꯕꯁꯤꯡ ꯑꯗꯨꯅ ꯀꯤꯡꯁꯟ ꯃꯨꯏꯕꯥꯗ ꯒꯥꯔꯤ ꯈꯥꯝꯅꯅꯕ ꯈꯪꯍꯜꯂꯛꯄꯗ ꯃꯍꯥꯛ ꯈꯨꯗꯣꯡꯊꯤꯕ ꯌꯥꯕꯒꯤ ꯑꯣꯏꯊꯣꯛꯄ ꯂꯩꯕꯗꯒꯤ ꯃꯍꯥꯛꯅ ꯒꯥꯔꯤ ꯈꯥꯝꯗꯅ ꯆꯠꯂꯛꯈꯤ꯫ ꯃꯗꯨꯗ ꯅꯣꯡꯃꯩ ꯀꯥꯞꯁꯤꯜꯂꯛꯈꯤꯕꯅꯤ꯫ ꯊꯧꯗꯣꯛ ꯑꯗꯨꯁꯨ ꯁꯤꯅꯥ ꯀꯩꯊꯦꯜ ꯈꯨꯜꯒꯤ ꯖꯒꯥꯗ ꯊꯣꯛꯈꯤꯕꯅꯤ꯫ ꯊꯧꯗꯣꯛ ꯑꯁꯤꯅ ꯃꯤꯌꯥꯝꯗ ꯆꯥꯎꯅ ꯃꯤꯄꯥꯏꯕ ꯊꯣꯛꯍꯜꯂꯦ꯫ ꯃꯤꯌꯥꯝꯗ ꯀꯤꯍꯟ ꯈꯪꯍꯟꯕ, ꯃꯤꯆꯝ ꯍꯥꯠꯅꯕ ꯍꯣꯠꯅꯕ, ꯐꯥꯕ ꯑꯃꯗꯤ ꯈꯨꯠꯂꯥꯏ ꯄꯥꯏꯗꯕ ꯃꯤꯆꯝꯗ ꯅꯣꯡꯃꯩ ꯀꯥꯞꯁꯤꯜꯂꯛꯄꯒꯤ ꯊꯧꯗꯣꯛ ꯑꯁꯤ ꯁꯤꯅꯥ ꯀꯩꯊꯦꯜ ꯚꯤꯂꯦꯖ ꯑꯣꯊꯣꯔꯤꯇꯤꯅ ꯑꯀꯟꯕ ꯃꯑꯣꯡꯗ ꯀꯟꯗꯦꯝ ꯇꯧꯏ꯫ ꯊꯧꯑꯣꯡ ꯑꯁꯤꯅ ꯃꯐꯝ ꯑꯁꯣꯝꯗ ꯏꯪꯅ ꯆꯤꯛꯅ ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯆꯥꯎꯅ ꯑꯀꯥꯏꯕ ꯄꯣꯛꯍꯟꯅꯕꯒꯤ ꯃꯔꯝ ꯑꯣꯏꯔꯤ꯫ ꯃꯔꯝ ꯑꯗꯨꯅ ꯁꯤꯚꯤꯜ ꯑꯦꯗꯃꯤꯅꯤꯁꯇ꯭ꯔꯦꯁꯟ ꯑꯃꯗꯤ ꯁꯦꯀ꯭ꯌꯨꯔꯤꯇꯤ ꯐꯣꯔꯁꯅ ꯈꯨꯗꯛꯇ ꯑꯦꯛꯁꯟ ꯂꯧꯈꯠꯀꯗꯕꯅꯤ꯫ ꯊꯧꯗꯣꯛ ꯑꯁꯤꯒꯤ ꯃꯇꯥꯡꯗ ꯃꯃꯨꯠ ꯇꯥꯅ ꯊꯤꯗꯣꯛꯇꯨꯅ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯍꯣꯠꯅꯒꯗꯕꯅꯤ꯫ ꯁꯤꯅꯥ ꯀꯩꯊꯦꯜ ꯚꯤꯂꯦꯖ ꯑꯣꯊꯣꯔꯤꯇꯤꯅ ꯃꯇꯝ ꯆꯨꯞꯄꯗ ꯃꯤꯌꯥꯝꯒꯤ ꯄꯨꯟꯁꯤ ꯂꯝ ꯑꯃꯗꯤ ꯂꯟ ꯊꯨꯝ ꯉꯥꯛ ꯁꯦꯟꯅꯅꯕ ꯂꯦꯞꯂꯤ ꯍꯥꯏꯅꯁꯨ ꯁꯤꯅꯥꯀꯩꯊꯦꯜ ꯚꯤꯂꯦꯖ ꯑꯣꯊꯣꯔꯤꯇꯤꯒꯤ ꯆꯤꯌꯔꯃꯦꯟ ꯔꯣꯡꯁꯨꯡ ꯎꯂꯤꯁꯅ ꯈꯨꯌꯦꯛ ꯄꯤꯗꯨꯅ ꯊꯥꯗꯣꯔꯛꯄ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯃꯤꯖꯣꯔꯥꯝꯗ ꯔꯤꯐ꯭ꯌꯨꯖꯤꯁꯤꯡꯒꯤ ꯕꯥꯏꯑꯣꯃꯦꯇ꯭ꯔꯤꯛ ꯏꯟꯔꯣꯜꯃꯦꯟꯠ ꯆꯥꯗ 93 ꯂꯣꯏꯁꯤꯜꯂꯛꯂꯤ꯫ ꯃ꯭ꯌꯥꯟꯃꯥꯔꯗꯒꯤ ꯃꯤꯖꯣꯔꯥꯝꯗ ꯆꯦꯟꯁꯤꯜꯂꯛꯇꯨꯅ ꯆꯪꯖꯐꯝ ꯂꯧꯗꯨꯅ ꯂꯩꯔꯤꯕ ꯔꯤꯐ꯭ꯌꯨꯖꯤꯁꯤꯡꯒꯤ ꯕꯥꯏꯑꯣꯃꯦꯇ꯭ꯔꯤꯛ ꯏꯟꯔꯣꯜꯃꯦꯟꯠ ꯇꯧꯕꯒꯤ ꯊꯕꯛ ꯆꯥꯗ 93 ꯂꯣꯏꯁꯤꯜꯂꯛꯂꯤ꯫ ꯋꯥꯠꯍꯧꯔꯤꯕꯁꯤꯡ ꯑꯊꯨꯕ ꯃꯇꯝꯗ ꯂꯣꯏꯁꯤꯟꯅꯅꯕ ꯍꯣꯠꯅꯔꯤ ꯍꯥꯏꯅ ꯃꯤꯖꯣꯔꯥꯝꯒꯤ ꯍꯣꯝ ꯃꯤꯅꯤꯁꯇꯔ ꯀꯦ ꯁꯕꯗꯪꯉꯥꯅ ꯑꯦꯁꯦꯝꯕ꯭ꯂꯤꯗ ꯐꯣꯡꯗꯣꯛꯈ꯭ꯔꯤ꯫ ꯃꯍꯥꯛꯅ ꯃꯈꯥ ꯇꯥꯅ ꯍꯥꯏ, ꯂꯩꯉꯥꯛꯅ ꯆꯠꯊꯔꯤꯕ ꯊꯕꯛ ꯑꯁꯤ ꯗꯤꯄꯨꯇꯤ ꯀꯃꯤꯁꯅꯔꯅ ꯆꯦꯛꯁꯤꯟꯅ ꯌꯦꯡꯁꯤꯟꯗꯨꯅ ꯑꯊꯨꯕ ꯃꯇꯝꯗ ꯊꯕꯛ ꯂꯣꯏꯁꯤꯟꯅꯅꯕ ꯍꯣꯠꯅꯔꯤ꯫ ꯃꯤꯖꯣꯔꯥꯝꯗ ꯍꯧꯖꯤꯛ ꯍꯧꯖꯤꯛ ꯃ꯭ꯌꯥꯟꯃꯥꯔ, ꯕꯪꯒ꯭ꯂꯥꯗꯦꯁꯇꯒꯤ ꯆꯦꯟꯁꯤꯜꯂꯛꯈꯤꯕ ꯑꯃꯗꯤ ꯌꯨꯝꯂꯣꯟꯅꯔꯤꯕ ꯃꯅꯤꯄꯨꯔꯗꯒꯤ ꯆꯦꯟꯁꯤꯜꯂꯛꯈꯤꯕ IDPꯁꯤꯡ ꯊꯥꯔꯒ ꯄꯨꯟꯅ ꯃꯤꯑꯣꯏ 38,057ꯅ ꯆꯪꯖꯐꯝ ꯂꯧꯗꯨꯅ ꯂꯩꯔꯤ꯫ ꯃꯈꯣꯏꯁꯤꯡꯒꯤ ꯔꯦꯖꯤꯁꯇ꯭ꯔꯦꯁꯟ ꯄ꯭ꯔꯣꯁꯦꯁ ꯍꯧꯗꯨꯅ ꯊꯕꯛ ꯄꯥꯏꯈꯠꯂꯤ꯫ ꯕꯥꯏꯑꯣꯃꯦꯇ꯭ꯔꯤꯛ ꯏꯟꯔꯣꯜꯃꯦꯟꯠ ꯇꯧꯕ ꯕꯪꯒ꯭ꯂꯥꯗꯦꯁꯀꯤ ꯆꯤꯇꯥꯒꯣꯡ ꯍꯤꯜ ꯇ꯭ꯔꯦꯛꯇꯒꯤ ꯆꯪꯖꯐꯝ ꯂꯧꯗꯨꯅ ꯂꯩꯔꯤꯕꯁꯤꯡꯒꯤ ꯗꯦꯃꯣꯒ꯭ꯔꯥꯐꯤꯛ ꯗꯤꯇꯦꯜꯁ ꯈꯣꯝꯒꯠꯄꯒꯤ ꯊꯕꯛ ꯆꯠꯊꯔꯤ꯫ ꯑꯊꯨꯕ ꯃꯇꯝꯗ ꯊꯕꯛꯁꯤꯡ ꯑꯁꯤꯕꯨ ꯂꯣꯏꯁꯤꯜꯂꯛꯂꯒꯅꯤ ꯍꯥꯏꯅ ꯐꯣꯡꯗꯣꯛꯈꯤ꯫ ꯅꯥꯀꯜ ꯑꯃꯔꯣꯝꯗ, ꯃꯤꯖꯣꯔꯥꯝ ꯂꯩꯉꯥꯛꯀꯤ ꯍꯣꯝ ꯗꯤꯄꯥꯔꯠꯃꯦꯟꯠꯇ ꯂꯩꯕ ꯁꯤꯅꯤꯌꯔ ꯑꯣꯐꯤꯁꯤꯌꯦꯜ ꯑꯃꯅ ꯐꯣꯡꯗꯣꯛꯈꯤꯕꯗ, ꯕꯪꯒ꯭ꯂꯥꯗꯦꯁꯇꯒꯤ ꯆꯦꯟꯁꯤꯜꯂꯛꯈꯤꯕ ꯃꯤꯑꯣꯏꯁꯤꯡꯒꯤ ꯃꯅꯨꯡꯗ ꯍꯧꯖꯤꯛ ꯐꯥꯎꯕꯒꯤ ꯑꯣꯏꯅ ꯃꯤꯑꯣꯏ 2,300, ꯍꯥꯏꯕꯗꯤ ꯆꯥꯗ 13ꯅꯤ ꯕꯥꯏꯑꯣꯃꯦꯇ꯭ꯔꯤꯛ ꯏꯟꯔꯣꯜ ꯇꯧꯔꯦ꯫ ꯃꯤꯖꯣꯔꯥꯝꯗ ꯆꯪꯖꯐꯝ ꯂꯧꯗꯨꯅ ꯂꯩꯔꯤꯕꯁꯤꯡꯒꯤ ꯃꯅꯨꯡꯗ ꯃ꯭ꯌꯥꯟꯃꯥꯔꯗꯒꯤ ꯆꯪꯁꯤꯜꯂꯛꯈꯤꯕꯁꯤꯡꯅ ꯈ꯭ꯋꯥꯏꯗꯒꯤ ꯌꯥꯝꯃꯤ꯫ ꯁ꯭ꯇꯦꯠ ꯑꯁꯤꯒꯤ ꯗꯤꯁꯇ꯭ꯔꯤꯛ 11ꯗ ꯃꯤꯑꯣꯏ 28,000 ꯍꯦꯟꯅ ꯆꯪꯖꯐꯝ ꯂꯧꯗꯨꯅ ꯂꯩꯔꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯨꯀꯤꯖꯧꯒꯤ IDP 7,000ꯁꯨ ꯃꯤꯖꯣꯔꯥꯝꯗ ꯆꯪꯖꯐꯝ ꯂꯧꯗꯨꯅ ꯂꯩꯔꯤ ꯍꯥꯏꯅꯁꯨ ꯐꯣꯡꯗꯣꯔꯛꯈꯤ꯫ ꯅꯦꯄꯥꯜꯒꯤ ꯇꯤꯁꯨꯔꯤ ꯇꯨꯔꯦꯜꯗ ꯕꯁ ꯇꯥꯁꯤꯟꯕꯗ ꯄꯦꯁꯦꯟꯖꯔ 18 ꯁꯤꯈ꯭ꯔꯦ, 26ꯅ ꯁꯣꯛꯈ꯭ꯔꯦ꯫ ꯅꯦꯄꯥꯜꯒꯤ ꯄꯣꯈ꯭ꯔꯥꯗꯒꯤ ꯀꯥꯊꯃꯟꯗꯨ ꯁꯤꯇꯤ ꯇꯝꯅ ꯂꯥꯛꯄ ꯃꯤ ꯄꯨꯕ ꯕꯁ ꯑꯃ ꯉꯔꯥꯡ ꯑꯌꯨꯛ ꯑꯉꯟꯕꯗ ꯗꯥꯗꯤꯡ ꯗꯤꯁꯇ꯭ꯔꯤꯛꯀꯤ ꯒꯨꯖꯨꯔꯤ ꯃꯅꯥꯛꯇ ꯂꯩꯕ ꯇ꯭ꯔꯤꯁꯨꯔꯤ ꯇꯨꯔꯦꯜꯗ ꯇꯥꯁꯤꯟꯕꯗ ꯃꯤꯑꯣꯏ 18 ꯁꯤꯈ꯭ꯔꯦ, 26ꯅ ꯁꯣꯛꯈ꯭ꯔꯦ ꯍꯥꯏꯅ ꯁꯦꯀ꯭ꯌꯨꯔꯤꯇꯤ ꯑꯦꯖꯦꯟꯁꯤꯅ ꯐꯣꯡꯗꯣꯛꯅꯈ꯭ꯔꯦ꯫ PTIꯅ ꯐꯣꯡꯗꯣꯛꯄꯒꯤ ꯔꯤꯄꯣꯔꯠ ꯑꯃꯒꯤ ꯃꯇꯨꯡ ꯏꯟꯅ, ꯈꯨꯗꯣꯡꯊꯤꯕ ꯅꯪꯈ꯭ꯔꯕ ꯕꯁ ꯑꯗꯨ ꯄꯣꯈ꯭ꯔꯥꯗꯒꯤ ꯀꯥꯊꯃꯟꯗꯨ ꯇꯝꯅ ꯆꯠꯈ꯭ꯔꯕ ꯃꯇꯨꯡꯗ ꯄ꯭ꯔꯤꯊꯤꯕꯤ ꯍꯥꯏꯋꯦꯗ ꯌꯧꯁꯤꯟꯈ꯭ꯔꯕ ꯃꯇꯨꯡ ꯑꯌꯨꯛꯀꯤ ꯄꯨꯡ 1:30ꯔꯣꯝ ꯇꯥꯔꯛꯄꯗ ꯇꯨꯔꯦꯜ ꯑꯗꯨꯗ ꯇꯥꯁꯤꯟꯈꯤꯕꯅꯤ ꯍꯥꯏꯔꯤ꯫ ꯀꯥꯊꯃꯟꯗꯨꯗꯒꯤ ꯀꯤꯂꯣꯃꯤꯇꯔ 90ꯔꯣꯝ ꯂꯥꯞꯅ ꯂꯩꯕ ꯃꯐꯝ ꯑꯗꯨꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯂꯩꯕꯥꯛ ꯑꯗꯨꯒꯤ ꯃꯔꯨꯑꯣꯏꯕ ꯁꯤꯇꯤꯁꯤꯡꯗ ꯃꯤꯌꯥꯝꯅ ꯕꯁ ꯇꯣꯡꯗꯨꯅ ꯑꯁꯥꯡꯕ ꯈꯣꯡꯆꯠ ꯆꯠꯄꯗ ꯌꯥꯝꯅ ꯇꯣꯏꯅ ꯂꯝꯕꯤꯒꯤ ꯈꯨꯗꯣꯡꯊꯤꯕ ꯃꯥꯌꯣꯛꯅꯕꯒꯤ ꯄꯥꯎ ꯂꯩꯈꯤ꯫ ꯑꯥꯔꯝ ꯄꯨꯂꯤꯁ ꯐꯣꯔꯁꯀꯤ ꯋꯥꯡꯂꯣꯏ ꯕꯤꯁꯅꯨ ꯄ꯭ꯔꯁꯥꯗꯅ ꯕꯁ ꯇꯨꯔꯦꯜꯗ ꯇꯥꯁꯤꯟꯈꯤꯕꯒꯤ ꯃꯇꯥꯡꯗ ꯐꯣꯡꯗꯣꯛꯄꯒ ꯂꯣꯏꯅꯅ ꯃꯤ ꯀꯟꯕꯒꯤ ꯑꯣꯄꯔꯦꯁꯟꯁꯤꯡ ꯃꯈꯥ ꯇꯥꯅ ꯆꯠꯊꯔꯤ ꯍꯥꯏꯅꯁꯨ ꯄꯥꯎ ꯑꯃꯗ ꯃꯈꯥ ꯇꯥꯔꯤ꯫ ꯕꯪꯒ꯭ꯂꯥꯗꯦꯁꯇ ꯑꯅꯧꯕ ꯂꯩꯉꯥꯛ ꯁꯦꯝꯈ꯭ꯔꯕ ꯇꯨꯡꯗ ꯍꯤꯟꯗꯨꯒꯤ ꯅꯨꯄꯤ ꯑꯃ ꯒꯦꯡ ꯔꯦꯞ ꯇꯧꯕꯤꯈ꯭ꯔꯦ꯫ ꯕꯪꯒ꯭ꯂꯥꯗꯦꯁꯀꯤ ꯃꯤꯈꯜ ꯂꯣꯏꯔꯕ ꯃꯇꯨꯡ ꯂꯩꯕꯥꯛ ꯑꯗꯨꯗ ꯅꯧꯅ ꯕꯪꯒ꯭ꯂꯥꯗꯦꯁ ꯅꯦꯁꯅꯦꯂꯤꯁ ꯄꯥꯔꯇꯤꯅ ꯂꯩꯕꯥꯛ ꯉꯥꯛꯂꯛꯈ꯭ꯔꯕ ꯃꯇꯨꯡꯗ ꯏꯅꯧ ꯅꯧꯅ ꯂꯩꯕꯥꯛ ꯑꯗꯨꯗ ꯂꯩꯕ ꯃꯁꯤꯡ ꯌꯥꯝꯖꯗꯕ ꯍꯤꯟꯗꯨꯒꯤ ꯅꯨꯄꯤ ꯑꯃ ꯐꯥꯗꯨꯅ ꯄꯨꯈ꯭ꯔꯒ ꯒꯦꯡ ꯔꯦꯞ ꯇꯧꯕꯤꯈ꯭ꯔꯦ꯫ ꯃꯁꯥꯒꯤ ꯆꯍꯤ 25 ꯁꯨꯔꯕꯤ ꯍꯤꯟꯗꯨ ꯅꯨꯄꯤ ꯑꯗꯨ ꯐꯥꯗꯨꯅ ꯄꯨꯈ꯭ꯔꯒ ꯒꯦꯡ ꯔꯦꯞ ꯇꯧꯕꯤꯈꯤꯕꯗꯨ ꯂꯩꯕꯥꯛ ꯑꯗꯨꯒꯤ ꯆꯥꯟꯄꯨꯔꯗ ꯊꯣꯛꯈꯤꯕꯅꯤ꯫ ꯍꯧꯈꯤꯕ ꯑꯍꯤꯡꯗ ꯍꯛꯆꯥꯡꯒꯤ ꯐꯤꯕꯝ ꯃꯤꯌꯥꯝꯗꯒꯤ ꯈꯦꯠꯅꯔꯕꯤ ꯅꯨꯄꯤ ꯑꯗꯨ ꯐꯥꯗꯨꯅ ꯄꯨꯈ꯭ꯔꯕ ꯃꯇꯨꯡꯗ ꯒꯦꯡ ꯔꯦꯞ ꯇꯧꯕꯤꯈꯤꯕꯅꯤ꯫ ꯊꯥꯖꯕ ꯌꯥꯕ ꯄꯥꯎꯒꯤ ꯂꯤꯈꯨꯟ ꯑꯃꯅ ꯐꯣꯡꯗꯣꯛꯄꯗ, ꯃꯔꯥꯏꯕꯛ ꯊꯤꯔꯕꯤ ꯍꯤꯟꯗꯨ ꯅꯨꯄꯤ ꯑꯗꯨꯅ ꯀꯤꯔꯇꯟ ꯑꯃꯗ ꯁꯔꯨꯛ ꯌꯥꯔꯤꯉꯩꯗ ꯂꯝꯍꯦꯟ ꯇꯨꯍꯦꯟꯕ ꯃꯤꯑꯣꯏ ꯑꯍꯨꯝꯅ ꯐꯥꯗꯨꯅ ꯄꯨꯈ꯭ꯔꯕ ꯃꯇꯨꯡꯗ ꯒꯦꯡ ꯔꯦꯞ ꯇꯧꯕꯤꯈꯤꯕꯅꯤ ꯍꯥꯏꯈꯤ꯫ ꯂꯥꯏꯕꯛ ꯊꯤꯔꯕꯤ ꯅꯨꯄꯤ ꯑꯗꯨ ꯍꯧꯖꯤꯛ ꯍꯧꯖꯤꯛ ꯍꯣꯁꯄꯤꯇꯥꯜꯗ ꯂꯥꯌꯦꯡ ꯆꯠꯊꯔꯤ ꯍꯥꯏꯔꯤ꯫ ꯅꯨꯄꯤ ꯑꯗꯨꯕꯨ ꯅꯠꯇꯕ ꯂꯤꯆꯠ ꯆꯠꯈꯤꯕ ꯃꯤꯑꯣꯏꯁꯤꯡ ꯑꯗꯨ ꯅꯨꯄꯤ ꯑꯗꯨꯅ ꯃꯁꯛ ꯇꯥꯛꯈꯤ, ꯑꯗꯨꯕꯨ ꯃꯤꯑꯣꯏꯁꯤꯡ ꯑꯗꯨ ꯍꯧꯖꯤꯛꯃꯛꯀꯤ ꯑꯣꯏꯅꯗꯤ ꯐꯥꯕ ꯄꯨꯟꯕꯒꯤ ꯄꯥꯎ ꯂꯩꯇ꯭ꯔꯤ꯫ ꯀꯨꯝꯖꯥ ꯏꯪ 2025ꯒꯤ ꯗꯤꯁꯦꯝꯕꯔ ꯑꯃꯁꯨꯡ ꯀꯨꯝꯖꯥ ꯏꯪ 2026ꯀꯤ ꯖꯅꯋꯥꯔꯤ ꯃꯔꯛꯇ ꯂꯩꯕꯥꯛ ꯑꯗꯨꯗ ꯂꯩꯕ ꯃꯤꯁꯤꯡ ꯌꯥꯝꯖꯗꯕ ꯍꯤꯟꯗꯨꯒꯤ ꯃꯤꯑꯣꯏ 11ꯗꯒꯤ 15ꯔꯣꯝ ꯃꯤꯅꯨꯡꯁꯤ ꯂꯩꯇꯅ ꯍꯥꯠꯄꯤꯈꯤ ꯍꯥꯏꯅ ꯊꯥꯖꯕ ꯌꯥꯕ ꯄꯥꯎꯅ ꯐꯣꯡꯗꯣꯛꯄꯒ ꯂꯣꯏꯅꯅ ꯀꯨꯝꯖꯥ ꯏꯪ 2024ꯗ ꯃꯍꯩꯔꯣꯏꯁꯤꯡꯒꯤ ꯏꯍꯧꯅ ꯍꯥꯟꯅꯒꯤ ꯄ꯭ꯔꯥꯏꯝ ꯃꯤꯅꯤꯁꯇꯔ ꯁꯦꯈ ꯍꯁꯤꯅꯥꯒꯤ ꯂꯩꯉꯥꯛ ꯏꯟꯊꯨꯈ꯭ꯔꯕ ꯃꯇꯨꯡꯗ ꯂꯩꯕꯥꯛ ꯑꯗꯨꯗ ꯂꯩꯕ ꯍꯤꯟꯗꯨ ꯌꯥꯎꯅ ꯃꯤꯁꯤꯡ ꯌꯥꯝꯖꯗ꯭ꯔꯕ ꯐꯨꯔꯨꯞꯁꯤꯡꯒꯤ ꯃꯊꯛꯇ ꯃꯤꯍꯥꯠ ꯃꯤꯄꯨꯟ ꯆꯠꯊꯕꯗ ꯅꯨꯄꯤ ꯑꯣꯏꯕꯤꯒꯤ ꯏꯀꯥꯏ ꯈꯨꯝꯅꯕ ꯀꯌꯥ ꯃꯥꯡꯍꯟꯕꯒꯤ ꯆꯥꯡ ꯋꯥꯡꯈꯠꯂꯛꯈꯤ꯫ ꯕꯤꯍꯥꯔꯗ ꯃꯆꯤꯟ ꯃꯅꯥꯎ ꯀꯥꯞꯇꯨꯅ ꯍꯥꯠꯂꯝꯂꯤ꯫ ꯕꯤꯍꯥꯔꯒꯤ ꯄꯇꯅꯥ ꯗꯤꯁꯇ꯭ꯔꯤꯛꯇ ꯃꯁꯛ ꯈꯪꯗꯕ ꯈꯨꯠꯂꯥꯏ ꯄꯥꯏꯕꯁꯤꯡꯅ ꯃꯆꯤꯟ ꯃꯅꯥꯎ ꯅꯣꯡꯃꯩꯅ ꯀꯥꯞꯇꯨꯅ ꯍꯥꯠꯂꯝꯂꯦ ꯍꯥꯏꯅ ꯄꯨꯂꯤꯁꯅ ꯐꯣꯡꯗꯣꯛꯈ꯭ꯔꯦ꯫ ꯁꯨꯄꯔꯤꯟꯇꯦꯟꯗꯦꯟꯠ ꯑꯣꯐ ꯄꯨꯂꯤꯁ ꯄꯇꯅꯥ ꯏꯁ ꯄꯔꯤꯆꯥꯏ ꯀꯨꯃꯥꯔꯅ ꯐꯣꯡꯗꯣꯛꯄꯒꯤ ꯃꯇꯨꯡ ꯏꯟꯅ, ꯊꯧꯗꯣꯛ ꯑꯗꯨ ꯅꯍꯥꯟ ꯅꯨꯃꯤꯗꯥꯡ ꯒꯣꯄꯥꯜꯄꯨꯔ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯁꯥꯍꯄꯨꯔ ꯈꯨꯟꯗ ꯊꯣꯛꯈꯤꯕꯅꯤ꯫ ꯃꯍꯥꯛꯅ ꯍꯥꯏꯈꯤ, ꯃꯟꯖꯤꯠ ꯀꯨꯃꯥꯔ ꯑꯃꯁꯨꯡ ꯃꯅꯤꯁ ꯀꯨꯃꯥꯔ ꯀꯧꯕ ꯆꯍꯤ 25ꯗꯒꯤ 27 ꯐꯥꯎꯕꯗ ꯂꯩꯕ ꯃꯆꯤꯟ ꯃꯅꯥꯎꯗꯨ ꯈꯨꯟꯗꯨꯗ ꯄꯥꯡꯊꯣꯛꯄ ꯂꯨꯍꯣꯡꯕꯒꯤ ꯔꯤꯁꯦꯞꯁꯟ ꯑꯃꯒꯤ ꯃꯅꯨꯡꯗ ꯃꯁꯛ ꯈꯪꯗꯕ ꯈꯔꯅ ꯅꯣꯡꯃꯩꯅ ꯀꯥꯞꯂꯝꯕꯅꯤ꯫ ꯊꯧꯗꯣꯛ ꯑꯗꯨꯒꯤ ꯄꯥꯎ ꯐꯪꯕꯒ ꯈꯨꯗꯛꯇ ꯄꯨꯂꯤꯁ ꯇꯤꯝ ꯑꯃ ꯃꯐꯝꯗꯨꯗ ꯆꯠꯄꯒ ꯂꯣꯏꯅꯅ ꯃꯈꯣꯏ ꯑꯅꯤ ꯃꯅꯥꯛ ꯅꯛꯄ ꯒꯣꯚꯔꯟꯃꯦꯟꯠ ꯍꯣꯁꯄꯤꯇꯥꯜ ꯑꯃꯗ ꯄꯨꯈꯠꯈꯤ, ꯑꯗꯨꯕꯨ ꯁꯤꯅ ꯄꯨꯔꯛꯂꯦ ꯍꯥꯏꯅ ꯗꯣꯛꯇꯔꯁꯤꯡꯅ ꯂꯥꯎꯊꯣꯛꯈꯤ ꯍꯥꯏꯅ ꯃꯍꯥꯛꯅ ꯐꯣꯡꯗꯣꯛꯂꯤ꯫ ꯊꯧꯗꯣꯛ ꯊꯣꯛꯐꯝꯗꯨꯗꯒꯤ ꯄꯨꯂꯤꯁꯅ ꯅꯣꯡꯃꯩ ꯃꯔꯨꯒꯤ ꯇꯨꯡꯅꯤꯡ ꯑꯍꯨꯝ ꯐꯪꯈꯤ ꯍꯥꯏꯅ ꯐꯣꯡꯗꯣꯛꯂꯗꯨꯅ SPꯅ ꯍꯥꯏꯈꯤ꯫ ꯍꯧꯖꯤꯛ ꯑꯦꯀ꯭ꯌꯨꯁꯁꯤꯡ ꯑꯗꯨ ꯃꯁꯛ ꯈꯪꯗꯣꯛꯅꯕ ꯑꯃꯁꯨꯡ ꯐꯥꯅꯕ ꯍꯣꯠꯅꯔꯤ꯫ ꯁꯥꯃꯨꯒꯤ ꯑꯦꯇꯦꯛꯇ ꯄꯨꯂꯤꯁꯀꯤ ꯃꯤꯑꯣꯏ ꯃꯉꯥ ꯁꯤꯔꯤ꯫ ꯂꯣꯍꯤꯠ ꯗꯤꯁꯇ꯭ꯔꯤꯛꯇ ꯁꯥꯃꯨ ꯂꯝꯁꯥ ꯑꯃꯒꯤ ꯑꯦꯇꯦꯛꯇ ꯑꯔꯨꯅꯥꯆꯜ ꯄ꯭ꯔꯗꯦꯁ ꯄꯨꯂꯤꯁꯀꯤ ꯑꯦꯁꯤꯁꯇꯦꯟꯠ ꯁꯕ ꯏꯟꯁꯄꯦꯛꯇꯔ, ASI ꯑꯃ ꯁꯤꯈ꯭ꯔꯦ ꯍꯥꯏꯅ ꯁꯤꯅꯤꯌꯔ ꯑꯣꯐꯤꯁꯤꯌꯦꯜ ꯑꯃꯅ ꯐꯣꯡꯗꯣꯛꯈ꯭ꯔꯦ꯫ ꯂꯣꯍꯤꯠꯀꯤ ꯁꯨꯄꯔꯤꯟꯇꯦꯟꯗꯦꯟꯠ ꯑꯣꯐ ꯄꯨꯂꯤꯁ ꯇꯨꯇꯥꯟ ꯖꯝꯕꯥꯅ ꯐꯣꯡꯗꯣꯛꯄꯒꯤ ꯃꯇꯨꯡ ꯏꯟꯅ, ꯁꯥꯟꯄꯨꯔꯥ ꯄꯨꯂꯤꯁ ꯁ꯭ꯇꯦꯁꯟꯒꯤ ASI Martin ꯂꯦꯒꯣ, ꯆꯍꯤ 40, ꯊꯥꯡꯖ ꯅꯨꯃꯤꯠꯇ ꯃꯃꯥꯟꯅꯕ ꯑꯅꯤꯒ ꯂꯣꯏꯅꯅ ꯂꯣꯍꯤꯠ ꯇꯨꯔꯦꯜ ꯃꯄꯥꯟꯗ ꯆꯠꯄꯗ ꯁꯥꯃꯨ ꯑꯗꯨ ꯊꯦꯡꯅꯈꯤꯕꯅꯤ꯫ ꯃꯍꯥꯛꯀꯤ ꯃꯃꯥꯟꯅꯕ ꯑꯅꯤꯗꯨꯗꯤ ꯅꯥꯟꯊꯣꯛꯇꯨꯅ ꯆꯦꯜꯂꯛꯂꯕꯁꯨ, ꯂꯦꯒꯣꯗꯤ ꯁꯥꯃꯨ ꯑꯗꯨꯒꯤ ꯑꯦꯇꯦꯛꯇ ꯁꯤꯈꯤ ꯍꯥꯏꯅ ꯃꯍꯥꯛꯅ ꯐꯣꯡꯗꯣꯛꯂꯤ꯫ SPꯅ ꯍꯥꯏꯈꯤ, ꯊꯧꯗꯣꯛꯁꯤꯒ ꯃꯔꯤ ꯂꯩꯅꯅ ꯑꯟꯅꯦꯆꯔꯦꯜ ꯗꯦꯊꯀꯤ ꯀꯦꯁ ꯑꯃ ꯂꯧꯈꯠꯄꯒ ꯂꯣꯏꯅꯅ ꯄꯣꯁꯠꯃꯣꯔꯇꯦꯝ ꯄꯥꯡꯊꯣꯛꯅꯕ ꯃꯇꯨꯡ ꯂꯦꯒꯣꯒꯤ ꯍꯛꯆꯥꯡ ꯃꯍꯥꯛꯀꯤ ꯏꯃꯨꯡꯗ ꯁꯤꯟꯅꯈ꯭ꯔꯦ꯫ ꯃꯃꯥꯡꯗ ꯁꯟꯄꯨꯔꯥ ꯑꯦꯔꯤꯌꯥꯗ ꯁꯥꯃꯨꯅ ꯑꯦꯇꯦꯛ ꯇꯧꯕꯒꯤ ꯊꯧꯗꯣꯛ ꯑꯃꯠꯇ ꯊꯣꯛꯄ ꯂꯩꯈꯤꯗ꯭ꯔꯤ ꯍꯥꯏꯅꯁꯨ ꯃꯍꯥꯛꯅ ꯐꯣꯡꯗꯣꯔꯛꯂꯤ꯫